ꯐꯨꯠꯕꯣꯜꯒꯤ ꯃꯁꯥꯟꯅꯗ ꯃꯥꯂꯦꯝ ꯁꯤꯟꯕ ꯊꯨꯡꯅ ꯃꯃꯤꯡ ꯂꯩꯔꯕ ꯂꯤꯑꯣꯅꯦꯜ ꯃꯦꯁꯤ ꯏꯟꯗꯤꯌꯥꯗ ꯊꯨꯡꯂꯕꯗ ꯃꯍꯥꯛꯄꯨ ꯄꯥꯝꯖꯕ ꯃꯤꯑꯣꯏ ꯀꯌꯥꯅ ꯍꯔꯥꯎꯕ ꯐꯣꯡꯗꯣꯛꯅꯈ꯭ꯔꯦ꯫ ꯑꯥꯔꯖꯦꯟꯇꯤꯅꯥꯒꯤ ꯐꯨꯠꯕꯣꯜ ꯁꯨꯄꯔꯁ꯭ꯇꯥꯔ ꯑꯗꯨꯒ ꯍꯛꯊꯦꯡꯅꯅ ꯎꯅꯕꯒꯤ ꯈꯨꯗꯣꯡꯆꯥꯕ ꯂꯧꯅꯤꯡꯕꯁꯤꯡꯒꯤ ꯂꯨꯄꯥ ꯂꯥꯈ 10ꯒꯤ ꯑꯣꯏꯕ ꯄꯦꯀꯦꯖ ꯑꯃ ꯂꯥꯎꯊꯣꯛꯈꯤ꯫ ꯂꯨꯄꯥ ꯂꯥꯈ 10 ꯄꯤꯕ ꯄ꯭ꯔꯤꯃꯤꯌꯝ ꯄꯥꯁ ꯄꯥꯏꯕ ꯃꯤꯑꯣꯏꯁꯤꯡꯅ ꯃꯦꯁꯤꯒ ꯈꯨꯠ ꯁꯣꯛꯅꯕ, ꯐꯣꯇꯣ ꯅꯝꯃꯤꯟꯅꯗꯨꯅ ꯑꯃꯁꯨꯡ ꯆꯥꯃꯤꯟ ꯊꯛꯃꯤꯟꯅꯕꯒꯤ ꯈꯨꯗꯣꯡꯆꯥꯕ ꯐꯪꯒꯅꯤ ꯍꯥꯏꯔꯤ꯫ ꯃꯦꯁꯤꯒ ꯂꯣꯏꯅꯅ ꯂꯨꯏꯁ ꯁꯨꯋꯥꯔꯦꯁ ꯑꯃꯗꯤ ꯀꯨꯝꯖꯥ 2022ꯒꯤ ꯋꯥꯔꯜ ꯀꯞ ꯂꯧꯕꯗ ꯃꯔꯨꯑꯣꯏꯕ ꯊꯧꯗꯥꯡ ꯂꯧꯈꯤꯕ ꯔꯣꯗ꯭ꯔꯤꯒꯣ ꯗꯤ ꯄꯣꯜꯁꯨ ꯏꯟꯗꯤꯌꯥꯗ ꯊꯨꯡꯂꯛꯈꯤ꯫ ꯃꯦꯁꯤꯅ ꯏꯟꯗꯤꯌꯥꯗ ꯂꯩꯔꯤꯉꯩꯗ ꯀꯣꯜꯀꯇꯥ, ꯍꯥꯏꯗ꯭ꯔꯕꯥꯗ, ꯃꯨꯝꯕꯥꯏ ꯑꯃꯗꯤ ꯅ꯭ꯌꯨ ꯗꯦꯜꯂꯤꯗ ꯄꯥꯡꯊꯣꯛꯀꯗꯕ ꯊꯧꯔꯝ ꯀꯌꯥꯗ ꯁꯔꯨꯛ ꯌꯥꯔꯝꯒꯅꯤ꯫ ꯀꯣꯜꯀꯇꯥꯗ ꯃꯍꯥꯛꯅ ꯐꯦꯟꯁꯤꯡꯒ ꯂꯣꯏꯅꯅ ꯏꯟꯇꯔꯦꯛꯁꯟ ꯁꯦꯁꯟ ꯑꯃ ꯄꯥꯡꯊꯣꯛꯄꯒ ꯂꯣꯏꯅꯅ ꯍꯥꯏꯗ꯭ꯔꯕꯥꯗꯀꯤ ꯔꯥꯖꯤꯕ ꯒꯥꯟꯙꯤ ꯏꯟꯇꯔꯅꯦꯁꯅꯦꯜ ꯁ꯭ꯇꯦꯗꯤꯌꯝꯗ ꯁꯥꯟꯅꯕ ꯑꯦꯛꯖꯤꯕꯤꯁꯟ ꯃꯦꯆ ꯑꯃꯗ ꯁꯔꯨꯛ ꯌꯥꯒꯅꯤ꯫ ꯃꯨꯝꯕꯥꯏꯒꯤ ꯆꯦꯔꯤꯇꯤ ꯐꯦꯁꯟ ꯁꯣ ꯑꯃꯗ ꯁꯔꯨꯛ ꯌꯥꯕꯒ ꯂꯣꯏꯅꯅ ꯅ꯭ꯌꯨ ꯗꯦꯜꯂꯤꯗ ꯃꯍꯥꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯎꯅꯗꯨꯅ ꯋꯥꯔꯤ ꯁꯥꯟꯅꯒꯅꯤ ꯍꯥꯏꯔꯤ꯫ ꯇꯣꯉꯥꯟ ꯇꯣꯉꯥꯟꯕ ꯁꯤꯇꯤꯁꯤꯡꯒꯤ ꯑꯣꯏꯕ ꯇꯤꯀꯦꯠ ꯃꯃꯜ ꯈꯦꯠꯅꯔꯕꯁꯨ, ꯃꯨꯝꯕꯥꯏꯒꯤ ꯑꯣꯏꯅ ꯇꯤꯀꯦꯠꯀꯤ ꯃꯃꯜ ꯂꯨꯄꯥ 8,250ꯗꯒꯤ ꯍꯧꯔꯒ ꯂꯨꯄꯥ ꯂꯥꯈ 10 ꯐꯥꯎꯕꯅꯤ꯫ ꯂꯨꯄꯥ ꯂꯥꯈ 10 ꯄꯤꯕ ꯇꯤꯀꯦꯠ ꯀꯛꯂꯒ ꯃꯦꯁꯤꯒ ꯍꯛꯊꯦꯡꯅꯅ ꯎꯅꯕꯒꯤ ꯈꯨꯗꯣꯡꯆꯥꯕ ꯐꯪꯍꯟꯒꯗꯧꯔꯤꯕ ꯑꯁꯤ ꯃꯨꯝꯕꯥꯏ ꯑꯃꯁꯨꯡ ꯗꯦꯜꯂꯤ ꯈꯛꯇꯅꯤ ꯍꯥꯏꯔꯤ꯫ ꯃꯦꯁꯤ ꯊꯨꯡꯂꯕꯒꯤ ꯄꯥꯎ ꯇꯥꯕꯗꯒꯤ ꯃꯍꯥꯛꯄꯨ ꯄꯥꯝꯖꯕꯁꯤꯡꯅ ꯀꯣꯜꯀꯇꯥꯒꯤ ꯁꯣꯜꯠ ꯂꯦꯛ ꯁ꯭ꯇꯦꯗꯤꯌꯝꯗ ꯃꯥꯡꯖꯧꯅꯅ ꯉꯥꯏꯗꯨꯅ ꯂꯩꯅꯈꯤ꯫ ꯐꯨꯠꯕꯣꯜꯒꯤ ꯁꯨꯄꯔꯁ꯭ꯇꯥꯔ ꯑꯗꯨ ꯃꯤꯀꯨꯞ ꯑꯃꯠꯇ ꯑꯣꯏꯔꯕꯁꯨ ꯌꯦꯡꯍꯧꯅꯕꯒꯤ ꯋꯥꯈꯜꯂꯣꯟꯗ ꯃꯁꯤꯡ ꯌꯥꯝꯂꯕ ꯃꯤꯌꯥꯝꯅ ꯁꯦꯜ ꯄꯥꯝꯃꯨꯕ ꯂꯩꯇꯅ ꯇꯤꯀꯦꯠ ꯀꯛꯂꯒ ꯁ꯭ꯇꯦꯗꯤꯌꯝꯗ ꯉꯥꯏꯗꯨꯅ ꯂꯩꯅꯈꯤ꯫ ꯑꯌꯨꯛ ꯄꯨꯡ 10ꯒ ꯃꯤꯅꯤꯠ 30 ꯇꯥꯕꯗ ꯃꯦꯁꯤꯅ ꯂꯨꯏꯁ ꯁꯨꯋꯥꯔꯦꯁ ꯑꯃꯗꯤ ꯔꯣꯗ꯭ꯔꯤꯒꯣ ꯗꯤ ꯄꯣꯜꯒ ꯂꯣꯏꯅꯅ ꯕꯤꯕꯦꯀꯥꯅꯟꯗ ꯌꯨꯕ ꯚꯥꯔꯇꯤ ꯀ꯭ꯔꯤꯔꯪꯒꯟ ꯃꯐꯝ ꯑꯗꯨꯗ ꯃꯁꯤꯡ ꯌꯥꯝꯂꯕ ꯁꯦꯀ꯭ꯌꯨꯔꯤꯇꯤ ꯄꯔꯁꯣꯅꯦꯜꯁꯤꯡꯅ ꯆꯦꯛꯁꯤꯟꯅ ꯉꯥꯛ ꯁꯦꯟꯈꯤꯕ ꯃꯔꯝꯅ ꯃꯦꯁꯤꯒꯤ ꯃꯁꯛ ꯐꯥꯎꯕ ꯅꯤꯡꯊꯤꯅ ꯎꯕ ꯐꯪꯍꯧꯗꯦ ꯍꯥꯏꯅ ꯃꯤꯑꯣꯏ ꯀꯌꯥꯅ ꯄꯦꯟꯗꯕ ꯐꯣꯡꯗꯣꯛꯅꯈꯤ꯫ ꯁꯣꯜꯠ ꯂꯦꯛ ꯁ꯭ꯇꯦꯗꯤꯌꯝꯗ ꯃꯤꯌꯥꯝ ꯆꯔꯥꯡꯅꯕ ꯊꯣꯛꯍꯜꯂꯛꯈ꯭ꯔꯕ ꯃꯇꯨꯡꯗ ꯋꯦꯁ ꯕꯦꯡꯒꯜ ꯆꯤꯐ ꯃꯤꯅꯤꯁꯇꯔ ꯃꯃꯇꯥ ꯕꯦꯅꯔꯖꯤꯅ ꯊꯧꯔꯝ ꯑꯗꯨꯕꯨ ꯅꯤꯡꯊꯤꯅ ꯁꯤꯟꯕ ꯉꯝꯈꯤꯗꯕꯒꯤ ꯃꯇꯥꯡꯗ ꯉꯥꯛꯄꯤꯅꯕ ꯃꯤꯌꯥꯝꯗ ꯍꯥꯏꯖꯈꯤ ꯍꯥꯏꯔꯤ꯫